ꯍꯥꯏ ꯃꯌꯥꯝ, ꯒꯨꯗ ꯃꯣꯔꯅꯤꯡ, ꯂꯣꯏꯅꯅ ꯍꯦꯄꯤ ꯅꯤꯉꯣꯜ ꯆꯥꯛꯀꯧꯕ ꯃꯌꯥꯝ꯫ ꯉꯁꯤꯗꯤ ꯅꯤꯉꯣꯜ ꯆꯥꯛꯀꯧꯕꯅꯤꯀꯣ꯫ ꯑꯗꯣ ꯒꯨꯗ ꯂꯛ ꯕꯤꯔꯗꯤꯞ ꯆꯦꯅꯦꯜꯒꯤ ꯃꯥꯏꯀꯩꯗꯒꯤꯁꯨ ꯅꯤꯉꯣꯜ ꯑꯣꯏꯕꯤꯁꯤꯡꯕꯨ ꯅꯤꯉꯣꯜ ꯆꯥꯛꯀꯧꯕꯒꯤ ꯋꯤꯁ ꯇꯧꯖꯔꯤ꯫ ꯑꯗꯣ ꯑꯩꯈꯣꯏꯕꯨꯗꯤ ꯉꯁꯤ ꯅꯤꯉꯣꯜ ꯆꯥꯛꯀꯧꯕꯅꯤ ꯆꯠꯇ꯭ꯔꯦꯕ꯫ ꯅꯤꯉꯣꯜ ꯆꯥꯛꯀꯧꯕꯒꯤ ꯍꯔꯥꯎꯕꯅ ꯊꯃꯣꯏꯒꯁꯦ ꯂꯣꯏꯔꯦ, ꯅꯨꯡꯉꯥꯏꯕꯅ꯫ ꯑꯩꯒꯤꯁꯨ ꯆꯍꯤ 12 ꯃꯇꯨꯡꯗ ꯍꯟꯗꯛꯅ ꯑꯍꯥꯟꯕ ꯆꯠꯇꯣꯏꯅꯦꯕ ꯅꯤꯉꯣꯜ ꯆꯥꯛꯀꯧꯕ꯫ ꯑꯗꯣ ꯉꯁꯤꯗꯤ ꯁꯒꯣꯜꯁꯦꯟ ꯑꯣꯏꯕꯅ ꯑꯩꯈꯣꯏꯗꯤ ꯅꯤꯉꯣꯜ ꯆꯥꯛꯀꯧꯕꯗꯣ ꯆꯠꯇ꯭ꯔꯦꯕ, ꯍꯌꯦꯡ ꯑꯣꯏꯅ ꯆꯠꯂꯅꯤ꯫ ꯑꯗꯣ ꯏꯆꯟꯅꯨꯄꯤꯁꯤꯡꯁꯨ ꯀꯧꯗ꯭ꯔꯦ꯫ ꯏꯆꯟꯅꯨꯄꯤꯅ ꯑꯃꯨꯛ ꯍꯌꯦꯡꯁꯦ ꯑꯩꯈꯣꯏꯅ ꯆꯠꯂꯒ ꯍꯪꯆꯤꯠꯅ ꯑꯃꯨꯛ ꯑꯩꯈꯣꯏ ꯕꯥꯔꯗꯦ, ꯄꯔꯨꯒꯤ ꯕꯥꯔꯗꯦ ꯑꯣꯏꯗꯣꯏꯅꯦꯕ꯫ ꯑꯗꯨꯅ ꯃꯊꯪꯗ ꯑꯃꯨꯛ ꯃꯊꯪ ꯅꯨꯃꯤꯠꯇ ꯑꯣꯏꯅ ꯀꯧꯔꯅꯤ ꯑꯩꯈꯣꯏ ꯏꯆꯟꯅꯨꯄꯤꯁꯤꯡꯗꯤ꯫ ꯑꯗꯣ ꯑꯩꯈꯣꯏ ꯏꯅꯦꯝꯇꯣꯟ ꯍꯣꯏꯗꯤ ꯉꯁꯤ ꯃꯣꯏ ꯁꯒꯣꯜꯁꯦꯟ ꯑꯣꯏꯔꯁꯨ ꯑꯗꯨꯝ ꯆꯠꯂꯦꯕ꯫ ꯑꯗꯣ ꯑꯩꯈꯣꯏꯗꯤ ꯆꯠꯇ꯭ꯔꯦ꯫ ꯑꯗꯣ ꯑꯩꯈꯣꯏ ꯏꯅꯦꯝꯇꯣꯟꯒ ꯏꯆꯟꯅꯨꯄꯤꯒ ꯊꯣꯛꯂꯛꯑꯦ꯫ ꯑꯗꯨꯁꯨ ꯃꯌꯥꯝꯗ ꯌꯦꯡꯍꯟꯖꯔꯛꯀꯦꯀꯣ꯫ ꯑꯩꯈꯣꯏ ꯏꯅꯦꯝꯇꯣꯟ ꯍꯣꯏꯁꯦ ꯊꯣꯛꯂꯛꯑꯦ ꯅꯤꯉꯣꯜ ꯆꯥꯛꯀꯧꯕꯒꯤ꯫ ꯌꯦꯡꯉꯨ, ꯃꯁꯛ ꯐꯖꯕꯅꯦ ꯑꯩꯈꯣꯏ ꯏꯅꯦꯝꯇꯣꯟꯁꯦ꯫ ꯌꯦꯡꯉꯨ, ꯏꯅꯦꯝꯇꯣꯟ ꯃꯆꯥꯅꯨꯄꯤꯅꯤ, ꯏꯆꯟꯅꯨꯄꯤꯅꯦꯕ ꯃꯁꯤꯁꯨ꯫ ꯑꯃꯁꯤꯅ ꯏꯅꯥꯎꯅꯨꯄꯥꯅꯤ꯫ ꯑꯗꯣ ꯃꯣꯏ ꯐꯣꯇꯣ ꯁꯨꯠꯀ ꯇꯧꯅꯔꯤꯅꯤ꯫ ꯑꯗꯣ ꯚꯤꯗꯤꯑꯣ ꯃꯈꯥ ꯇꯥꯕ ꯌꯥꯎꯔꯝꯗ꯭ꯔꯦ, ꯇꯟꯕꯅ ꯂꯣꯏꯔꯦ꯫ ꯃꯌꯥꯝ ꯐꯖꯗ꯭ꯔꯥ ꯑꯩꯈꯣꯏꯒꯤ ꯂꯧꯕꯨꯛꯁꯦ? ꯏꯅꯦꯝꯕꯣꯛ ꯂꯩꯔꯦ, ꯑꯁꯣꯝꯗꯅ ꯑꯩꯈꯣꯏ ꯃꯧ ꯑꯇꯣꯝꯕꯤ꯫ ꯏꯅꯥꯎ, ꯑꯩꯒꯤ ꯏꯅꯥꯎꯅꯤꯁꯦ꯫ ꯑꯗꯣ ꯃꯌꯥꯝ, ꯉꯁꯥꯏꯅꯦ ꯑꯩ ꯚꯤꯗꯤꯑꯣ ꯃꯈꯥ ꯇꯥꯕ ꯉꯝꯗ꯭ꯔꯦꯕ, ꯊꯕꯛ ꯀꯟꯃꯟꯗꯅꯅꯦ꯫ ꯍꯌꯦꯡ ꯑꯃꯨꯛ ꯅꯤꯉꯣꯜ ꯆꯥꯛꯀꯧꯕ ꯆꯠꯂꯅꯤ, ꯑꯗꯩꯗꯤ ꯍꯪꯆꯤꯠꯅ ꯑꯃꯨꯛ ꯄꯔꯨꯒꯤ ꯕꯥꯔꯗꯦꯅꯦꯕꯅꯦ꯫ ꯑꯗꯨꯅ ꯑꯩ ꯚꯤꯗꯤꯑꯣꯁꯦ ꯅꯝꯍꯧꯗ꯭ꯔꯦ, ꯏꯅꯦꯝꯇꯣꯟ ꯆꯠꯈꯤ ꯂꯣꯏꯔꯒ ꯄꯔꯞ ꯄꯔꯞ ꯊꯕꯛ ꯇꯧꯕꯗꯅꯦ꯫ ꯑꯗꯣ ꯍꯧꯖꯤꯛꯁꯦ ꯑꯩꯈꯣꯏ ꯏꯅꯦꯝꯕꯣꯛꯅꯦ, ꯑꯩꯅꯦ, ꯑꯩꯈꯣꯏ ꯃꯧ ꯑꯇꯣꯝꯕꯤꯅꯦ ꯍꯌꯦꯡ ꯅꯤꯉꯣꯜ ꯆꯥꯛꯀꯧꯕ ꯆꯠꯄꯒꯤꯅꯦ ꯄꯣꯠ ꯆꯩ ꯂꯩꯕ ꯆꯠꯂꯤꯅꯤ ꯕꯖꯥꯔꯗꯅꯦ꯫ ꯑꯁꯤꯗ ꯀꯥꯃꯨꯒꯟꯖ ꯕꯖꯥꯔ ꯍꯥꯏꯅ ꯑꯃ ꯂꯩ, ꯄꯥꯂꯣꯡꯘꯥꯠ ꯂꯩ꯫ ꯑꯗꯣ ꯄꯥꯂꯣꯡꯘꯥꯠꯇꯁꯨ ꯄꯣꯠꯇꯣ ꯂꯩꯔꯅꯤ꯫ ꯄꯥꯂꯣꯡꯘꯥꯠꯇꯒꯤ ꯄꯣꯠ ꯐꯪꯗꯕ ꯀꯌꯥ ꯌꯥꯎꯕꯗꯨꯅ ꯑꯗꯨꯝ ꯀꯩꯅꯣꯗꯒꯤ ꯂꯩꯗꯣꯏꯅꯦꯕ, ꯀꯥꯃꯨꯒꯟꯖꯇꯒꯤ꯫ ꯑꯗꯣ ꯑꯩꯈꯣꯏ ꯏꯅꯦꯝꯕꯣꯛꯀ ꯑꯩꯒ ꯀꯩꯅꯣꯒ ꯆꯠꯂꯦ꯫ ꯑꯗꯨ ꯁꯤ ꯑꯩꯈꯣꯏꯒꯤ ꯂꯧꯅꯦ꯫ ꯑꯩꯁꯦ ꯍꯥꯏ ꯑꯃꯨꯛ ꯀꯥꯎꯔꯦꯕ ꯑꯩꯈꯣꯏꯒꯤ ꯖꯒꯥꯁꯤꯅꯦ, ꯃꯐꯝꯁꯦ꯫ ꯑꯁꯦ ꯑꯩꯈꯣꯏ ꯏꯅꯦꯝꯕꯣꯛꯅ ꯂꯤꯡꯉꯝꯃꯤꯅꯦ ꯑꯩꯁꯦ꯫ ꯑꯁꯦ ꯁꯤꯒꯗꯒꯤꯅ ꯑꯥꯕꯨ ꯑꯣꯏ ꯃꯥꯜꯂꯦ꯫ ꯕꯦꯛ ꯀꯦꯃꯦꯔꯥꯅ ꯌꯦꯡꯍꯜꯂꯛꯀꯦ ꯃꯌꯥꯝ, ꯐꯖꯕꯅꯤ ꯌꯦꯡꯉꯨ꯫ ꯅꯨꯡꯁꯥ ꯁꯥꯔꯦ ꯍꯧꯖꯤꯛꯁꯦ꯫ ꯄꯨꯡ ꯀꯌꯥ ꯇꯥꯔꯒꯦꯅꯦ? ꯄꯨꯡ 2ꯒ 25꯫ ꯑꯣ, 2:30꯫ ꯑꯗꯣ ꯁꯤꯁꯤꯅꯤ ꯃꯌꯥꯝ, ꯑꯩꯈꯣꯏꯒꯤ ꯂꯧꯁꯦ ꯀꯗꯥꯏꯗꯒꯤꯅꯣ? ꯑꯁꯣꯝꯗꯒꯤ ꯑꯣꯏ ꯃꯥꯜꯂꯦ꯫ ꯑꯗꯨꯏ ꯁꯤꯁꯦ ꯂꯧꯁꯦ ꯐꯗꯤ ꯐꯖꯔꯦ꯫ ꯑꯗꯨ ꯁꯤ ꯐꯧ ꯄꯥꯜꯂꯦ꯫ ꯑꯁꯤ ꯐꯧ ꯄꯥꯜꯂꯦ ꯃꯌꯥꯝ ꯑꯃ, ꯃꯌꯥꯝ꯫ ꯑꯁꯤꯁꯦ ꯍꯌꯦꯡ ꯂꯧ ꯈꯥꯎꯔꯛꯑꯒ, ꯑꯗꯩꯗꯤ ꯀꯩꯅꯣ ꯈꯣꯏꯗꯣꯛꯑꯒ ꯐꯧ ꯀꯣꯠꯇ ꯍꯥꯞꯄꯅꯤ꯫ ꯑꯩꯈꯣꯏ ꯏꯅꯦꯝꯕꯣꯛ ꯃꯃꯥꯡꯗ ꯆꯠꯂꯤ꯫ ꯑꯗꯣ ꯑꯗꯣ ꯑꯩꯈꯣꯏ ꯕꯖꯥꯔ ꯈꯔ ꯇꯧꯔꯅꯤ ꯃꯌꯥꯝ꯫ ꯑꯗꯣ ꯅꯤꯉꯣꯜ ꯆꯥꯛꯀꯧꯕꯒꯤ ꯄꯣꯠꯁꯦ ꯃꯌꯥꯝꯗ ꯍꯣꯔꯦꯟ ꯑꯗꯨꯝ ꯂꯩꯕꯁꯤꯡꯗꯣ ꯁꯨꯅ ꯁꯨꯝ ꯌꯦꯡꯍꯟꯖꯔꯛꯀꯦ꯫ ꯑꯩꯈꯣꯏ ꯁꯤꯒꯗ ꯕꯖꯥꯔ ꯀꯃꯥꯏ ꯀꯃꯥꯏꯅ꯫ ꯆꯥꯍꯧꯅꯤ ꯁꯤꯁꯤꯅ꯫ ꯑꯣ, ꯁꯤꯅ ꯆꯥꯍꯧꯅꯤ ꯍꯥꯏꯔꯣ? ꯁꯤꯅ ꯆꯥꯍꯧ꯫ ꯑꯣ, ꯁꯤ ꯑꯃꯨꯕ ꯑꯃꯨꯕꯁꯤꯅ ꯆꯥꯍꯧ꯫ ꯑꯩꯈꯣꯏꯒꯤꯔꯣ? ꯑꯣ, ꯁꯤꯁꯤꯅ ꯆꯥꯍꯧ ꯑꯩꯈꯣꯏꯒꯤ꯫ ꯑꯩꯗꯤ ꯀꯌꯥ ꯈꯪꯗꯦ꯫ ꯑꯗꯨꯅ ꯑꯩꯈꯣꯏ ꯃꯧ ꯑꯇꯣꯝꯕꯤꯅ ꯍꯥꯏꯔꯛꯏꯅꯦ ꯆꯥꯍꯧꯅꯦ ꯍꯥꯏꯅ꯫ ꯑꯁꯤꯅ ꯆꯥꯍꯧ ꯌꯦꯡꯉꯨ꯫ ꯆꯞ ꯆꯞ ꯌꯨꯡ ꯃꯥꯜꯂꯦ ꯆꯥꯍꯧꯁꯤꯅꯀꯣ꯫ ꯆꯖꯥꯛ ꯈꯟꯈꯤꯕꯅꯦ, ꯑꯗꯨ ꯆꯖꯥꯛ ꯌꯥꯝ ꯌꯥꯎꯋꯦꯕ꯫ ꯅꯨꯡꯁꯥ ꯁꯥꯏꯌꯦ, ꯑꯗꯨꯅ ꯄꯨꯡ 2:30ꯗ ꯇꯥꯔꯤꯕꯅꯤꯅꯅꯦ, ꯅꯨꯡꯁꯥ ꯁꯥꯏ꯫ ꯍꯧꯖꯤꯛꯇꯤ ꯏꯪꯊꯝꯊꯥꯅꯤꯅ ꯌꯥꯡꯅ ꯃꯝꯊꯔꯛꯑꯦꯕ, ꯑꯗꯨꯅ ꯈꯔ ꯉꯟꯅ ꯊꯣꯛꯑꯦ꯫ ꯑꯗꯨ ꯑꯩꯗꯤ ꯄꯣꯠꯇꯣ ꯁꯨꯝ ꯌꯦꯡꯕ, ꯑꯩꯈꯣꯏ ꯅꯨꯄꯤ ꯃꯁꯦꯟꯅꯤꯅ ꯁꯨꯝ ꯄꯣꯠꯇꯣ ꯑꯃ ꯑꯃ ꯌꯦꯡꯕꯗ ꯑꯗꯨꯅ ꯐꯩ, ꯑꯗꯥꯅ ꯐꯩ ꯍꯥꯏꯅ ꯌꯦꯡꯗꯣꯏꯅꯤꯅ, ꯑꯗꯨꯅ ꯈꯔ ꯉꯟꯅ ꯊꯣꯛꯏꯅꯦꯕ꯫ ꯑꯩꯈꯣꯏ ꯏꯀꯨꯇꯣꯟ ꯒꯥꯔꯤ ꯆꯠꯇꯣꯏꯅꯤ, ꯏꯀꯨꯇꯣꯟ ꯊꯣꯛꯂꯛꯇ꯭ꯔꯤ꯫ ꯅꯍꯥꯟꯈꯩ ꯏꯀꯨꯇꯣꯟꯁꯦ ꯑꯩ ꯉꯥꯏꯕꯗ ꯌꯥꯝ ꯋꯥꯔꯦ ꯍꯥꯏꯕꯅꯤ, ꯉꯁꯤꯗꯤ ꯑꯩꯈꯣꯏꯅ ꯐꯥꯔꯦ꯫ ꯑꯗ ꯑꯩꯈꯣꯏꯒꯤ ꯂꯝꯕꯤꯁꯦ ꯈꯔꯗꯤ ꯁꯥꯡꯉꯦꯕ, ꯑꯗꯣ ꯑꯩꯈꯣꯏ ꯂꯝꯕꯤꯁꯦ ꯊꯣꯛꯑꯦ꯫ ꯒꯥꯔꯤꯕꯨꯗꯤ ꯆꯪꯉꯦ, ꯑꯁꯦ ꯉꯔꯥꯡ ꯅꯍꯥꯟ ꯅꯣꯡ ꯈꯔ ꯆꯨꯈꯤꯑꯕ, ꯑꯗꯨꯅꯅꯦ, ꯆꯪꯕ ꯌꯥꯗ꯭ꯔꯦ꯫ ꯁꯤꯗꯒꯤ ꯂꯧꯁꯦ ꯃꯨꯜꯂꯦ꯫ ꯑꯗꯣ ꯃꯌꯥꯝ, ꯑꯩꯈꯣꯏꯁꯨ ꯕꯖꯥꯔ ꯇꯧꯕ ꯃꯐꯝꯒꯗꯣ ꯑꯗꯨ ꯌꯦꯡꯍꯜꯂꯛꯀꯦ꯫ ꯑꯁꯤ ꯃꯐꯝꯁꯤꯗꯅ ꯐꯧ ꯃꯨꯜꯂꯦ ꯌꯦꯡꯉꯨ꯫ ꯐꯖꯔꯦ꯫ ꯍꯥꯎꯕ ꯌꯥꯝ ꯍꯥꯎꯋꯦ ꯁꯤꯗꯤ꯫ ꯌꯦꯡꯉꯣ ꯃꯌꯥꯝ, ꯁꯣꯝꯗꯒꯤ ꯂꯧꯕꯨꯛꯁꯤꯗ ꯐꯧꯒꯤ ꯐꯧ ꯅꯠꯇꯅꯤ꯫ ꯂꯣꯏ ꯃꯨꯜꯂꯛꯇꯣꯔꯦ꯫ ꯈꯔꯅꯤ ꯂꯩꯔꯗꯤ ꯃꯨꯜꯂꯛꯑꯅꯤꯀꯣ, ꯊꯥ ꯑꯃꯃꯨꯛ ꯃꯇꯨꯡꯗꯗꯤ꯫ ꯑꯁꯤꯗꯤ ꯃꯨꯟꯕꯨ ꯃꯨꯜꯂꯦ, ꯑꯗꯨꯒ ꯁꯣꯝꯗ ꯑꯋꯥꯡ ꯑꯋꯥꯡꯕ ꯈꯔ ꯂꯩ꯫ ꯑꯁꯤꯅ ꯂꯥꯁꯇ, ꯍꯥꯏꯗꯤꯀꯣ, ꯑꯁꯤ ꯂꯧꯍꯣꯟꯐꯝꯗꯁꯨ ꯂꯥꯁꯇ ꯂꯤꯡꯉꯤ꯫ ꯑꯁꯤ ꯌꯥꯝ ꯌꯥꯡꯅ ꯃꯨꯜꯂꯤ, ꯈꯪꯕ? ꯅꯪ ꯈꯣꯡꯕꯥꯟꯗ ꯎꯔꯤꯗꯣ, ꯁꯤꯁꯦ ꯎꯔꯝꯃꯗꯤ ꯃꯥꯒꯤ ꯂꯧꯗꯣ ꯃꯥꯡꯉꯣꯏꯗꯣꯏꯅꯤ꯫ ꯑꯗꯣ ꯁꯤꯗꯒꯤ ꯑꯩꯈꯣꯏꯒꯤ ꯖꯪꯒꯥꯟꯁꯦ ꯌꯥꯝ ꯁꯥꯡꯉꯦꯕ, ꯑꯁꯤꯅ ꯑꯗꯣ ꯑꯥꯗ ꯇꯤꯟ ꯎꯔꯤꯁꯦꯅꯦ꯫ ꯄꯥꯝꯕꯤꯒ ꯄꯥꯝꯕꯤ ꯍꯧꯔꯤꯁꯦ ꯁ꯭ꯋꯥꯏꯁꯤꯗꯅꯦꯕ꯫ ꯑꯗꯨꯅ ꯈꯔꯗꯤ ꯁꯥꯡꯅ ꯆꯪꯉꯦ ꯑꯩꯈꯣꯏꯒꯤ ꯖꯪꯒꯥꯜꯁꯦ ꯆꯪꯉꯦ꯫ ꯁꯨꯃꯥꯏꯅ ꯁꯤꯡꯒꯜ ꯑꯃꯃꯝꯇ ꯁꯤꯕꯁꯨ ꯐꯖꯕꯅꯦ꯫ ꯌꯥꯝꯅ ꯆꯣꯡ ꯆꯣꯡ ꯁꯤꯖꯜꯂꯒ ꯀꯩꯅꯣꯝ ꯃꯥꯜꯂꯤꯉꯩꯁꯦ ꯇꯜꯂꯦ꯫ ꯑꯩ ꯁꯤꯁꯦ ꯀꯩꯅꯣ꯫ ꯑꯁ, ꯌꯧꯔꯦꯗ꯫ ꯑꯣ ꯏꯃꯥ, ꯑꯩꯈꯣꯏ ꯁꯣꯝ ꯌꯨꯝꯗꯒꯤ ꯑꯁꯤ ꯂꯝꯕꯤꯁꯤꯐꯥꯎ ꯊꯣꯛꯂꯛꯄꯗꯕ ꯁꯣ ꯃꯄꯤꯒ ꯍꯣꯜꯂꯤꯍꯦ꯫ ꯑꯩꯈꯣꯏ ꯏꯅꯦꯝꯕꯣꯛꯇꯤ ꯐꯝꯈ꯭ꯔꯦ꯫ ꯑꯁꯤ ꯐꯝꯅꯕꯒ ꯁꯥꯔꯤ ꯃꯥꯜꯂꯦꯅꯦ꯫ ꯍꯥ? ꯃꯤ ꯄꯣꯊꯥꯅꯕ꯭ꯔꯥ? ꯇꯤꯟꯒ ꯈꯜꯂꯤꯅꯦ꯫ ꯅꯠꯇ꯭ꯔ ꯕꯣꯔꯥꯒ ꯍꯧꯅ ꯌꯣꯟꯅꯕꯩꯔꯕ? ꯀꯅꯥ ꯌꯣꯜꯂꯤꯕ? ꯑꯣ꯫ ꯑꯁ, ꯑꯩꯈꯣꯏ ꯀꯩꯅꯣ? ꯌꯦꯡꯉꯨꯅꯦ, ꯐꯖꯗ꯭ꯔꯥ ꯑꯩꯈꯣꯏ ꯃꯐꯝꯁꯦ? ꯏꯃꯥ, ꯀꯩ ꯃꯇꯧꯅꯣꯅꯦ? ꯂꯧꯕꯨꯛꯁꯤꯡꯁꯦ ꯐꯖꯗ꯭ꯔꯥ? ꯁꯟꯒ ꯃꯌꯥꯝ ꯂꯥꯛꯑꯦ꯫ ꯀꯣꯏꯔꯛꯏ ꯃꯥꯜꯂꯦ꯫ ꯏꯃꯥ, ꯍꯧꯖꯤꯛ ꯑꯩꯈꯣꯏꯒꯤ ꯕꯣꯟꯇ꯭ꯔꯥꯕꯨ ꯂꯝꯕꯦꯟꯒꯁꯦ ꯂꯣꯏꯔꯦꯅ꯫ ꯐꯖꯕꯅ ꯂꯣꯏꯔꯦ ꯑꯩꯈꯣꯏꯒꯤ ꯂꯝꯕꯤꯒꯁꯦ꯫ ꯐꯖꯅ ꯄꯤꯁ ꯆꯟꯈ꯭ꯔꯦ꯫ ꯁꯤꯔꯦ꯫ ꯑꯩꯈꯣꯏ ꯏꯕꯨꯙꯣꯟ ꯒꯥꯔꯤ ꯊꯧꯕ ꯍꯧꯔꯦ꯫ ꯑꯁꯤ ꯀꯩꯅꯣ, ꯀꯣꯂꯤ ꯁꯥꯟꯅꯗꯧꯔꯦ꯫ ꯀꯣꯂꯤ ꯁꯥꯟꯅꯔꯦ꯫ ꯑꯁ, ꯁꯝꯒ ꯂꯣꯏ ꯄꯥꯏꯈ꯭ꯔꯦꯅꯦ꯫ ꯁꯨꯝ ꯃꯃꯥꯡꯗ ꯑꯣꯟꯁꯤꯜꯂꯛꯇꯅꯕꯒꯤ ꯑꯩꯈꯣꯏ ꯑꯍꯨꯝ ꯐꯝꯕꯗ ꯌꯦꯡꯉꯨꯅꯦ꯫ ꯃꯃꯥꯏ ꯁꯣꯝꯗ ꯑꯣꯟꯊꯔꯛꯅꯤꯡꯗꯕꯒꯤ ꯑꯩꯈꯣꯏꯁꯨ ꯃꯈꯣꯏ ꯑꯍꯨꯝ ꯀꯌꯥꯝ ꯆꯤꯟꯅ ꯐꯝꯃꯤꯅꯣ꯫ ꯑꯩꯅ ꯈ꯭ꯋꯥꯏꯗꯒꯤ ꯃꯣꯏꯒ ꯃꯥꯟꯅꯩ꯫ ꯑꯗꯣ ꯍꯧꯖꯤꯛꯅꯦ ꯑꯩꯈꯣꯏ ꯇꯥꯃꯣꯗ ꯍꯥꯟꯅ ꯆꯠꯂꯅꯤ, ꯑꯗꯨꯒ ꯄꯣꯠ ꯆꯩ ꯌꯦꯡꯉꯨꯔꯅꯤ꯫ ꯑꯗꯨꯒ ꯄꯣꯠ ꯆꯩ ꯂꯣꯏ ꯁꯨꯔꯅꯤ, ꯂꯣꯏ ꯐꯪꯉꯅꯤ, ꯂꯣꯏꯔꯦ, ꯌꯥꯔꯦ ꯅꯠꯇ꯭ꯔꯥ? ꯍꯥꯟꯅ ꯀꯥꯕꯨꯡꯗ ꯆꯠꯂꯅꯤ꯫ ꯀꯥꯕꯨꯡ ꯌꯧꯔꯦ ꯃꯌꯥꯝ꯫ ꯑꯗꯨꯅꯦ ꯍꯧꯖꯤꯛ ꯑꯍꯥꯟꯕꯗ ꯑꯩꯈꯣꯏꯒꯤ ꯃꯦꯀ꯭ꯔꯝꯒꯤ ꯑꯂꯣꯟꯕꯒꯤ ꯊꯧꯔꯤꯗꯣ ꯑꯗꯨꯗꯣ ꯂꯧꯗꯣꯏꯅꯦꯕ ꯍꯧꯖꯤꯛ꯫ ꯑꯍꯥꯟꯕꯗ ꯊꯧꯔꯤ ꯂꯩꯕ ꯆꯪꯉꯛꯏꯅꯦ꯫ ꯀꯩꯅꯣꯒꯤ ꯁ꯭ꯇꯤꯜꯒꯤ ꯕ꯭ꯔꯥꯏꯠꯁꯦ꯫ ꯁꯤ ꯁ꯭ꯇꯤꯜꯒꯤ ꯕ꯭ꯔꯥꯏꯠ ꯑꯆꯧꯕꯁꯦ ꯀꯌꯥ ꯄꯤꯒꯦ? ꯍꯥ? 300꯫ 600 ꯍꯥꯏꯕ꯫ 600 ꯇꯥꯗ꯭ꯔꯕꯣ? ꯆꯥꯅꯤ ꯂꯨꯄꯥ 50 ꯈꯛ ꯆꯥꯛꯀꯧꯕꯒꯤ꯫ ꯑꯗꯨ ꯇꯥꯏ, ꯑꯗꯨ ꯆꯥꯎꯔꯤꯉꯩ ꯇꯥꯡꯉꯤ꯫ ꯃꯤꯗꯤꯌꯝꯅ? ꯃꯤꯗꯤꯌꯝ ꯑꯣꯏꯔꯛꯄꯗ ꯈꯔ ꯍꯣꯡꯊꯔꯦ꯫ 1400꯫ ꯑꯗꯨꯒꯤ ꯃꯊꯪ 1250꯫ ꯑꯁꯤꯁꯦ 1000? ꯅꯠꯇꯦ, ꯁꯤ ꯅꯠꯇꯦ, ꯁꯤꯗꯤ ꯃꯆꯥ꯫ ꯑꯣ꯫ ꯃꯣꯏꯁꯤꯅ ꯖꯨꯅꯤꯌꯔꯅꯤ꯫ ꯑꯁꯤꯅ ꯀꯌꯥ? ꯁꯤꯗꯤ 950ꯃꯨꯛꯀ ꯇꯥꯔꯦ꯫ ꯑꯣ꯫ ꯑꯁꯤꯅꯤ ꯑꯩꯅ ꯄꯨꯂꯞꯁꯦ ꯑꯆꯧꯕꯁꯤꯅꯤ ꯂꯧꯗꯣꯏꯁꯦ꯫ ꯁꯤ 1600ꯇꯩ ꯇꯥꯔꯣꯏ ꯁꯤ ꯍꯥꯏꯔꯣ? ꯑꯆꯧꯕ꯫ ꯑꯩ ꯉꯁꯤꯗꯤ 550, 550꯫ 550 ꯇꯧꯔꯣ꯫ 500 ꯑꯗꯨꯝ ꯇꯧꯉꯥꯏꯀꯣ꯫ ꯂꯧ ꯂꯣꯏꯔꯦ, ꯑꯇꯩ ꯀꯩꯀꯩ ꯂꯧꯗꯣꯔꯤ? ꯌꯦꯡꯉꯣ, ꯌꯦꯡꯉꯣ, ꯅꯪ ꯊꯤꯔꯣꯗꯣ꯫ ꯂꯪ ꯂꯧ ꯂꯣꯏꯔꯦ, ꯑꯇꯩ ꯀꯔꯤ ꯂꯧꯗꯣꯏꯒꯦ? ꯀꯔꯤ ꯍꯣꯜꯁꯦꯜꯂꯣ? ꯑꯁꯤ ꯀꯥꯕꯨꯡ ꯑꯁꯤꯗꯅꯦ ꯃꯩꯇꯩꯒꯤꯅꯦ ꯍꯣꯜꯁꯦꯜ ꯗꯨꯀꯥꯟꯅꯦꯕ꯫ ꯑꯗꯨꯒꯗꯅꯦ ꯑꯩꯈꯣꯏ ꯄꯣꯠ ꯂꯧꯕ ꯂꯥꯛꯑꯦ, ꯄꯨꯟꯅ ꯑꯃꯨꯛꯇꯗ ꯄꯨꯅꯕ ꯍꯥꯏꯅ ꯄꯔꯨꯒꯤ ꯕꯥꯔꯗꯦꯒꯤꯁꯨꯅꯦ꯫ ꯁꯨꯝ ꯑꯥꯂꯨ, ꯑꯗꯩꯗꯤ ꯑꯥꯂꯨꯒꯨꯝꯕ ꯇꯤꯜꯍꯧꯒꯨꯝꯕꯁꯨ ꯂꯣꯏꯅ ꯂꯩꯌꯦꯕ꯫ ꯏꯁꯤꯡꯁꯨ ꯐꯪꯉꯦ, ꯏꯁꯤꯡ ꯕꯣꯇꯜ ꯕꯣꯇꯜꯁꯨ꯫ ꯑꯗꯨꯅ ꯑꯆꯥꯄꯣꯠꯇꯒꯤ ꯑꯩꯈꯣꯏꯒꯤ ꯆꯥ ꯃꯅꯥ, ꯆꯤꯅꯤ, ꯊꯥꯎ ꯄꯨꯟꯅ ꯑꯁꯤꯗꯩ ꯑꯃꯨꯛꯇꯗ ꯂꯧꯔꯦ꯫ ꯍꯧꯖꯤꯛ ꯍꯣꯜꯁꯦꯜ ꯗꯨꯀꯥꯟꯗꯒꯤ ꯄꯣꯠ ꯄꯨꯝꯅꯃꯛ ꯂꯧꯕ ꯂꯣꯏꯔꯦ꯫ ꯑꯗꯨꯒ ꯍꯧꯖꯤꯛ ꯑꯃꯨꯛ ꯍꯩꯖꯥꯡ ꯅꯥꯄꯤ ꯀꯔꯤ ꯀꯔꯤ ꯌꯦꯡꯉꯨꯔꯅꯤ꯫ ꯃꯝꯃꯦ, ꯄꯨꯡ 2:30 ꯂꯥꯛꯄꯗꯨꯅ ꯍꯧꯖꯤꯛꯁꯦ ꯃꯝꯃꯦꯕ, ꯕꯖꯥꯔꯒꯁꯦ ꯀꯔꯤꯝꯕꯨ ꯎꯕ ꯐꯪꯗ꯭ꯔꯦ, ꯃꯝꯃꯕꯅꯤꯅ꯫ ꯕꯖꯥꯔ ꯇꯧꯕ ꯂꯣꯏꯔꯦ ꯀꯥꯕꯨꯡ ꯑꯁꯤꯗꯒꯤ꯫ ꯑꯗꯨꯒ ꯍꯧꯖꯤꯛ ꯑꯥꯏꯁ ꯀ꯭ꯔꯤꯝ ꯂꯧꯔꯦ, ꯏꯀꯨꯇꯣꯟꯒ ꯏꯅꯦꯝꯕꯣꯛꯀ ꯑꯩꯒ ꯏꯅꯥꯎꯅꯨꯄꯤꯒ ꯆꯥꯗꯣꯏꯅꯦ꯫ ꯁꯤꯁꯤꯅ ꯉꯥꯏꯍꯥꯛ ꯐꯝꯃꯒ ꯒꯥꯔꯤ ꯃꯅꯨꯡꯗ꯫ ꯂꯥꯛꯑꯣ, ꯆꯠꯁꯤ꯫ ꯑꯁ, ꯃꯌꯥꯝ ꯊꯦꯡꯉꯦꯕꯣ꯫ ꯍꯧꯖꯤꯛꯁꯦ ꯑꯩꯈꯣꯏ ꯕꯖꯥꯔꯗꯒꯤ ꯍꯜꯂꯛꯄꯗ ꯄꯨꯡ 2:30ꯒꯤꯗ ꯆꯠꯄꯗꯣ, ꯍꯧꯖꯤꯛ ꯄꯨꯡ 6:30, 7ꯃꯨꯛ ꯇꯥꯗꯣꯔꯦꯕ꯫ ꯑꯗꯣ ꯁꯤꯗ ꯂꯩꯔꯦ ꯃꯌꯥꯝ, ꯑꯩꯈꯣꯏꯒꯤ ꯄꯔꯨꯒꯤ ꯕꯥꯔꯗꯦꯒꯤꯒ, ꯑꯗꯩꯗꯤ ꯑꯩꯈꯣꯏ ꯅꯤꯉꯣꯜ ꯆꯥꯛꯀꯧꯕꯩ ꯄꯣꯠ ꯆꯩꯒ ꯇꯧꯔꯛꯏꯅꯦꯕ, ꯀꯥꯕꯨꯡ ꯑꯁꯤꯗꯒꯤ ꯈꯔ, ꯄꯥꯂꯣꯡꯍꯥꯠꯇꯒꯤ ꯈꯔ꯫ ꯑꯗꯣ ꯁꯤꯗꯅ ꯖꯨꯕꯤ ꯂꯩꯔꯦ꯫ ꯖꯨꯕꯤꯁꯤꯗꯤꯅꯦ ꯀꯩꯅꯣ ꯇꯧꯕꯅꯦ, ꯑꯩꯈꯣꯏ ꯌꯨꯝꯒꯤ ꯑꯄꯥꯟꯕꯅꯤꯗ꯫ ꯑꯁꯤꯁꯦ ꯑꯩꯈꯣꯏꯒꯤ ꯈꯟꯗꯣꯛꯑꯝꯃꯤꯅꯦꯕ, ꯑꯩꯒ ꯏꯅꯦꯝꯕꯣꯛꯀꯅꯦ ꯀꯩꯅꯣ ꯇꯧꯕꯒꯤ꯫ ꯍꯜꯂꯛꯄꯒꯗꯤ ꯑꯗꯨꯝ ꯑꯩꯈꯣꯏꯒꯤ ꯌꯨꯝꯒꯤ ꯆꯥꯅꯕ ꯍꯤꯟꯖꯥꯡ ꯅꯥꯄꯤꯒꯁꯨ ꯂꯩꯔꯛꯄꯁꯤꯡꯗꯣ ꯑꯗꯨ ꯂꯣꯏꯅ ꯌꯨꯝꯗ ꯄꯨꯁꯟꯈ꯭ꯔꯦ꯫ ꯑꯗꯨ ꯉꯥ ꯂꯩꯔꯦ, ꯃꯧ ꯑꯇꯣꯝꯕꯤꯅ ꯉꯥꯗꯣ ꯊꯣꯡꯒꯠꯈ꯭ꯔꯦꯕ꯫ ꯑꯗꯨꯅꯅꯦ ꯑꯩꯅ ꯍꯧꯖꯤꯛ ꯑꯁꯤꯁꯤꯡꯁꯦ ꯏꯅꯦꯝꯕꯣꯛꯀ ꯑꯩꯒ ꯈꯟꯗꯣꯛꯏꯕ ꯀꯔꯝꯕ ꯀꯔꯝꯕꯅꯣꯅꯦ ꯍꯥꯏꯅꯅꯦ꯫ ꯑꯁꯤꯅ, ꯑꯁꯤ ꯕꯦꯒꯁꯦ ꯀꯩꯅꯣ? ꯑꯣ, ꯁꯤ ꯕꯦꯒꯁꯦ ꯑꯥꯂꯨꯅꯤ, ꯑꯩꯈꯣꯏꯒꯤ ꯄꯔꯨꯒꯤ ꯕꯥꯔꯗꯦꯒꯤꯅꯦꯕ꯫ ꯑꯁꯤ ꯌꯨꯝꯒꯤ ꯆꯥꯅꯕ ꯈꯔꯒ, ꯑꯗꯩ ꯀꯦꯖꯤ 15 ꯄꯨꯔꯛꯄꯅꯦꯕ, ꯕꯟꯗ꯭ꯔꯥꯒꯤꯒꯅꯦ꯫ ꯕꯟꯗ꯭ꯔꯥ ꯇꯧꯗꯣꯏꯅꯦ ꯑꯩꯈꯣꯏ ꯄꯔꯨꯒꯤ ꯕꯥꯔꯗꯦꯁꯦ꯫ ꯃꯤ ꯆꯥꯛ ꯈꯔ ꯄꯤꯖꯅꯦꯕ, ꯑꯗꯨꯅ ꯃꯤ 120ꯃꯨꯛ ꯆꯥꯛ ꯄꯤꯖꯗꯣꯏꯅꯦ꯫ ꯑꯗꯨꯅꯅꯦ ꯀꯦꯖꯤ 15 ꯑꯥꯂꯨ ꯂꯩꯔꯛꯄꯅꯦꯕ, ꯌꯨꯝꯒꯤ ꯈꯔ ꯆꯥꯅꯕꯁꯨ ꯍꯥꯏꯅ꯫ ꯑꯗꯣ ꯑꯇꯩ ꯌꯨꯝꯒꯤ ꯆꯥꯅꯕ ꯀ꯭ꯋꯥꯁ ꯀꯔꯤ ꯀꯔꯤ ꯍꯤꯟꯖꯥꯡ ꯅꯥꯄꯤ ꯈꯔ ꯂꯩ, ꯑꯗꯨꯒꯗꯗꯤ ꯍꯥꯞꯆꯤꯟꯈ꯭ꯔꯦ꯫ ꯑꯗꯣ ꯌꯨꯝꯒꯤ ꯆꯥꯅꯕ ꯍꯤꯟꯖꯥꯡ ꯅꯥꯄꯤ ꯈꯔꯗꯤ ꯌꯨꯝꯗ ꯄꯨꯁꯟꯈ꯭ꯔꯦꯕꯀꯣ꯫ ꯑꯗꯣ ꯍꯧꯖꯤꯛ ꯑꯁꯤꯁꯤꯅ ꯍꯌꯦꯡ ꯉꯥ ꯃꯔꯤꯡꯈꯥ ꯉꯧꯅꯕꯒꯤ ꯃꯅꯥ ꯇꯥꯕꯤ ꯍꯧꯖꯤꯛ ꯕꯟꯗ꯭ꯔꯥꯒꯤꯁꯤꯅ ꯈꯥꯏꯗꯣꯛ ꯊꯝꯍꯧꯔꯦ, ꯌꯨꯝꯒꯤꯗꯤ ꯄꯨꯁꯟꯈ꯭ꯔꯦ꯫ ꯑꯗꯩꯗꯤ ꯈꯥꯃꯦꯟ ꯃꯈꯥꯗ ꯂꯩꯔꯦ, ꯀ꯭ꯋꯥꯁ ꯂꯩꯔꯦ, ꯃꯨꯜꯍꯥꯒꯁꯤꯁꯨ ꯑꯁꯤ ꯌꯨꯝ ꯆꯥꯅꯕꯅꯤꯗ꯫ ꯑꯁꯤꯁꯤꯡꯁꯦ, ꯑꯗꯩꯗꯤ ꯇꯣꯃꯦꯇꯣ ꯀꯦꯖꯤ ꯀꯌꯥꯅꯣ ꯑꯩ ꯈꯪꯗ꯭ꯔꯦꯕꯨ, ꯏꯅꯦꯕꯣꯛ ꯂꯩꯔꯛꯄꯅꯤ꯫ ꯑꯗꯩꯗꯤ ꯀꯣꯝꯂꯥꯁꯤꯅ ꯑꯂꯤꯗꯅꯦ ꯂꯨꯄꯥ 25 25 ꯄꯤꯌꯦꯕ꯫ ꯑꯗꯣ ꯑꯂꯤ ꯅꯤꯄꯥꯟꯅꯤ, ꯑꯩꯒ ꯏꯅꯦꯝꯕꯣꯛꯀꯒꯤꯅꯦ ꯑꯂꯤ ꯑꯅꯤ ꯑꯅꯤ ꯄꯨꯅꯕ꯫ ꯑꯩꯈꯣꯏꯒꯤ ꯃꯧ ꯑꯇꯣꯝꯕꯤꯗꯤ ꯆꯠꯂꯔꯣꯏ ꯍꯥꯏ, ꯑꯩꯈꯣꯏ ꯃꯧ ꯑꯇꯣꯝꯕꯤꯁꯨ ꯆꯠꯀꯗꯗꯣ, ꯃꯥ ꯀꯣꯟꯊꯪꯗ ꯆꯠꯂꯅꯤ ꯍꯥꯏꯅꯅꯦ ꯉꯁꯤ ꯆꯠꯇꯔꯦ꯫ ꯑꯗꯩ ꯕꯟꯗ꯭ꯔꯥꯒꯤꯅꯤ ꯊꯥꯎꯁꯤꯅ, ꯑꯁꯤꯅ ꯑꯣꯛꯈꯤꯔꯣꯏꯕ꯫ ꯑꯗꯣ ꯊꯥꯎꯁꯤꯒꯤ ꯃꯃꯜꯁꯦ ꯑꯗꯨꯝ ꯁꯤꯒꯗꯁꯨ ꯁꯨꯝ ꯃꯥꯟꯅꯕꯅꯤꯅ ꯁꯤꯗꯩ ꯂꯧꯔꯁꯤ, ꯂꯨꯝꯗꯩ ꯁꯔꯨꯛ ꯍꯥꯏꯅ ꯑꯃꯨꯛ, ꯂꯨꯝꯗꯩ ꯁꯔꯨꯛ ꯍꯥꯏꯅ ꯁꯤꯗꯒꯤ ꯂꯧꯔꯅꯤ ꯍꯥꯏꯅ ꯂꯧꯔ ꯄꯣꯔꯛꯑꯦ꯫ ꯑꯍꯨꯝ ꯈꯛꯇꯪꯗꯤ ꯄꯨꯔ ꯂꯥꯛꯑꯦ꯫ ꯑꯗꯩꯗꯤ ꯑꯁꯤꯅ, ꯑꯁꯤ ꯀ꯭ꯋꯥ ꯂꯩꯔꯦ, ꯀ꯭ꯋꯥ ꯄꯥꯅ ꯍꯌꯦꯡ ꯃꯤ ꯂꯥꯛꯄꯗ ꯄꯤꯖꯅꯕ ꯍꯥꯏꯅꯅꯦ꯫ ꯑꯗꯩ ꯁꯤꯅ ꯃꯤꯊꯥꯏ ꯃꯦꯠꯅꯤ, ꯀꯩꯅꯣ, ꯁꯤꯅ ꯃꯤꯊꯥꯏ ꯃꯦꯠꯅꯤ, ꯍꯌꯦꯡ ꯈꯤꯔ ꯍꯧꯅꯕ꯫ ꯁꯤ ꯂꯐꯣꯏ ꯂꯐꯥꯡ ꯑꯅꯤꯁꯦ ꯑꯩꯒꯤꯅꯤ, ꯏꯅꯦꯝꯕꯣꯛꯀꯤꯗꯨꯅ ꯀꯗꯣꯝꯗ ꯊꯝꯈ꯭ꯔꯒꯦ ꯈꯪꯗꯦ꯫ ꯑꯩꯈꯣꯏꯁꯦ ꯕꯟꯗ꯭ꯔꯥꯒꯤ ꯈꯔ ꯈꯥꯏꯗꯣꯛꯄ ꯌꯨꯝꯒꯤ ꯄꯨꯅꯕꯁꯤꯡꯗꯣ ꯏꯅꯦꯝꯕꯣꯛꯀ ꯑꯩꯒ ꯇꯣꯉꯥꯟ ꯇꯣꯉꯥꯟ ꯂꯩꯔꯛꯄꯅꯦ ꯍꯥꯏꯕꯅꯦ, ꯈꯪꯅꯕ ꯍꯥꯏꯅꯅꯦ꯫ ꯑꯗꯨ ꯑꯣꯏꯗꯤ ꯑꯁꯤꯁꯤꯡꯁꯤꯅ ꯍꯌꯦꯡ ꯃꯤ ꯂꯥꯛꯑ ꯆꯥ ꯄꯤꯊꯛꯅꯕꯅꯤ꯫ ꯑꯁꯤꯅ ꯑꯦꯄꯜ ꯂꯩꯔꯦ꯫ ꯑꯗꯨ ꯑꯁꯤꯁꯤꯡꯁꯦ ꯀꯩꯅꯣꯅꯤ, ꯑꯊꯨꯝꯕꯁꯤꯡꯅꯦꯕ꯫ ꯑꯩꯈꯣꯏꯅ ꯍꯌꯦꯡ ꯅꯤꯉꯣꯜ ꯆꯥꯛꯀꯧꯕ ꯆꯠꯇꯣꯏꯁꯦ ꯉꯟꯇꯥ ꯆꯠꯇꯣꯏꯅꯦꯕ꯫ ꯑꯗꯨꯅ ꯗꯨꯀꯥꯟ ꯍꯥꯡꯉꯣꯏ ꯍꯥꯏꯅꯅꯦ ꯑꯩꯈꯣꯏꯅ ꯍꯧꯖꯤꯛꯇꯒꯤ ꯂꯣꯏꯅ ꯑꯀꯪꯕ ꯄꯣꯠ ꯆꯩ ꯂꯩꯔꯛꯑꯦꯕ꯫ ꯁꯤꯅ ꯕꯨꯟꯗꯤ, ꯖꯤꯂꯨꯕꯤ, ꯑꯁꯤ ꯈꯖꯨꯔ ꯂꯩꯔꯦ꯫ ꯁꯤ ꯏꯅꯦꯝꯕꯣꯛꯀꯤ ꯈꯖꯨꯔ ꯅꯠꯇ꯭ꯔꯥ? ꯁꯤ ꯈꯖꯨꯔ ꯂꯩꯔꯦ꯫ ꯑꯗꯩꯗꯤ ꯁꯤꯅ ꯏꯅꯦꯝꯕꯣꯛ ꯄꯨꯅꯕ ꯇꯔꯕꯨꯖꯅꯤ꯫ ꯑꯗꯩꯗꯤ ꯁꯤꯒꯗꯅ ꯑꯩꯅ ꯄꯨꯅꯕ ꯇꯔꯕꯨꯖꯅꯤ꯫ ꯑꯗꯩꯗꯤ ꯏꯅꯦꯝꯕꯣꯛꯅ ꯑꯆꯧꯕꯁꯦ ꯑꯩ ꯄꯨꯈꯣ ꯍꯥꯏ꯫ ꯁꯤꯅ ꯈꯔ ꯆꯥꯎꯋꯦꯕꯀꯣ, ꯑꯆꯧꯕꯁꯦ ꯑꯩ ꯄꯨꯈꯣ, ꯑꯩꯒꯤ ꯑꯍꯥꯟꯕ ꯅꯤꯉꯣꯜ ꯆꯥꯛꯀꯧꯕ ꯆꯠꯇꯣꯏꯅꯦ ꯍꯥꯏꯅ ꯁꯤꯁꯦ ꯄꯨꯈꯣ ꯍꯥꯏꯅ꯫ ꯑꯗꯨꯁꯨ ꯂꯩꯔꯦ꯫ ꯑꯗꯨꯅꯤ ꯃꯌꯥꯝ, ꯍꯜꯂꯛꯄꯒꯅꯦ ꯑꯃꯨꯛ ꯆꯥ ꯊꯛꯄꯒ ꯈꯣꯠꯄꯒ ꯚꯤꯗꯤꯑꯣꯁꯦ ꯑꯁꯤ ꯄꯨꯊꯣꯔꯛꯄꯗ ꯑꯩ ꯃꯌꯥꯝ ꯅꯝꯍꯧꯔꯤꯅꯦꯕ ꯑꯩꯒꯤ ꯍꯥꯏꯗꯅꯅꯦ꯫ ꯑꯗꯨꯅꯤ ꯃꯌꯥꯝ, ꯑꯁꯤꯅꯤ꯫ ꯑꯗꯣ ꯋꯥꯁꯨ ꯋꯥꯔꯦ ꯃꯌꯥꯝ, ꯉꯁꯤꯒꯤꯗꯤ ꯑꯣꯏꯅ ꯂꯣꯏꯁꯤꯟꯖꯔꯒꯦ ꯚꯤꯗꯤꯑꯣꯁꯦ꯫ ꯍꯌꯦꯡ ꯑꯃꯨꯛ ꯆꯠꯄꯒꯤ ꯂꯣꯏꯁꯤꯟꯗꯣꯏꯅꯦꯕ, ꯁꯤꯁꯦ ꯈꯟꯗꯣꯛꯄꯒ ꯈꯣꯠꯇꯣꯛꯄꯒ ꯇꯧꯗꯣꯏꯅꯤ꯫ ꯑꯗꯣ ꯃꯊꯪ ꯚꯤꯗꯤꯑꯣꯗ ꯑꯃꯨꯛ ꯐꯪꯅꯔꯁꯤꯀꯣ ꯃꯌꯥꯝ, ꯕꯥꯏ꯫